ꯊꯥꯗꯣꯔꯛꯑꯦ, ꯊꯥꯗꯣꯔꯛꯇꯦ ꯍꯥꯏꯔꯦ꯫ ꯀꯔꯤꯒꯤꯅꯣ ꯐꯥꯈ꯭ꯔꯒ ꯑꯃꯨꯛ ꯐꯥꯗꯦ ꯁꯨꯝ ꯍꯥꯏꯔꯛꯑꯦ ꯃꯣꯏꯅ ꯑꯍꯥꯟꯕꯗ, ꯅꯠꯇ꯭ꯔꯥ? ꯑꯗꯒꯤꯗꯤ ꯅꯨꯄꯤ ꯑꯉꯥꯡ ꯌꯥꯎ ꯌꯥꯎꯅ ꯑꯥꯏ ꯋꯤꯠꯅꯦꯁ ꯑꯣꯏꯍꯧꯔꯤꯕ ꯃꯤꯗꯨꯕꯨ ꯐꯥꯗꯦ ꯍꯥꯏꯔꯛꯑꯦ ꯈꯜꯂꯦ꯫ ꯑꯩꯒꯤ ꯃꯤꯠꯌꯦꯡꯗꯗꯤ ꯁꯤ ꯈꯛꯇꯪ ꯎꯗꯦꯕ, ꯇꯧꯔꯛꯏꯕ ꯂꯩꯈꯤꯗꯕ ꯃꯌꯥꯝꯁꯤꯒꯤ ꯂꯩꯍꯧꯔꯤꯕ ꯍꯤꯡꯍꯧꯔꯤꯕ ꯑꯩꯈꯣꯏꯒꯤ ꯋꯥꯈꯜꯗ ꯚꯤꯗꯤꯑꯣꯗ ꯎꯔꯤꯕ ꯄꯤꯛꯆꯔꯗꯨ ꯑꯣꯏꯁꯦ ꯄꯨꯟꯁꯤ ꯆꯨꯞꯄ ꯆꯨꯔ ꯂꯩꯗꯣꯏꯅꯦ, ꯅꯠꯇ꯭ꯔꯥ? Let's think about ꯀꯨꯀꯤ ꯑꯣꯏꯒꯦꯔꯥ, ꯃꯩꯇꯩ ꯑꯣꯏꯒꯦꯔꯥ, ꯂꯤꯌꯥꯡꯃꯩ ꯑꯣꯏꯒꯦꯔꯥ, ꯇꯥꯡꯈꯨꯜ ꯑꯣꯏꯒꯦꯔꯥ, ꯑꯩꯒꯤꯗꯤ ꯇ꯭ꯔꯦꯖꯦꯗꯤꯗꯤ ꯋꯥꯅꯤꯀꯣ, ꯑꯩꯈꯣꯏꯅ ꯊꯦꯡꯅꯔꯤꯕ ꯇ꯭ꯔꯦꯖꯦꯗꯤꯁꯦ ꯑꯩ ꯁꯨꯝ ꯈꯜꯂꯦꯕ, ꯃꯤ ꯑꯣꯏꯅ ꯑꯩꯅ ꯏꯍꯥꯟ ꯍꯥꯟꯅ ꯋꯥꯔꯤ ꯁꯥꯕꯁꯦ ꯃꯦꯒꯤ ꯍꯦꯛ ꯊꯣꯛꯈꯤꯕ ꯂꯣꯏꯗ꯭ꯔꯤꯉꯩ ꯏꯀꯨꯏ ꯀꯨꯏꯗ꯭ꯔꯤꯉꯩꯗ ꯆꯨꯔꯥꯆꯥꯟꯄꯨꯔꯗꯒꯤ ꯆꯦꯜꯂꯛꯈꯤꯕ ꯃꯩꯇꯩ ꯀꯥꯡꯕꯨ ꯑꯃ ꯎꯅꯩꯌꯦꯕꯀꯣ꯫ ꯀꯞꯄꯗꯅ ꯃꯣꯏꯅ ꯍꯥꯏ, ꯑꯩꯁꯦ 2023꯫ ꯑꯩ ꯈꯜꯂꯦꯕ, ꯁꯨꯃꯥꯏꯅ ꯈꯟꯅꯔꯛꯑꯗꯤ ꯑꯩꯈꯣꯏꯒꯤ ꯑꯋꯥ ꯑꯅꯥꯕꯁꯤ ꯅꯠꯇꯕꯗꯁꯨ ꯑꯇꯣꯞꯄ ꯐꯨꯔꯨꯞꯀꯤ ꯃꯤꯁꯨ ꯑꯗꯨꯝ ꯑꯅꯥꯕ ꯅꯨꯡꯉꯥꯏꯇꯕꯁꯤ ꯃꯣꯏꯁꯨ ꯄꯣꯛꯑꯝꯒꯅꯤꯅ ꯐꯥꯎꯋꯦꯕ ꯑꯩꯉꯣꯟꯗꯀꯣ꯫ ꯑꯗꯨꯅ ꯍ꯭ꯌꯨꯃꯦꯅꯤꯇꯤꯒꯤ ꯃꯃꯤꯡꯗ ꯃꯤꯑꯣꯏꯕ ꯑꯃ ꯑꯣꯏꯅꯗꯤ ꯑꯩꯈꯣꯏꯒꯤ ꯐꯨꯔꯨꯞ ꯐꯨꯔꯨꯞꯀꯤ ꯋꯥꯡꯃ ꯂꯥꯜꯂꯀꯥꯟꯗ ꯊꯦꯡꯅꯔꯤꯕ ꯑꯩꯈꯣꯏ ꯑꯋꯥ ꯑꯅꯥ ꯃꯤꯍꯥꯠ ꯃꯤꯄꯨꯟꯁꯤ ꯃꯣꯏꯁꯨ ꯊꯦꯡꯅꯔꯝꯒꯅꯤ, ꯑꯩꯈꯣꯏꯁꯨ ꯊꯦꯡꯅꯔꯝꯒꯅꯤ ꯍꯥꯏꯕꯁꯤ ꯑꯩꯈꯣꯏ ꯀꯥꯎꯗꯕ ꯐꯩ ꯍꯥꯏꯁꯦ ꯑꯩ ꯉꯁꯤꯁꯨ ꯑꯗꯨꯝ ꯑꯩ ꯊꯥꯖꯖꯕꯅꯦ꯫ ꯁꯥꯎꯅꯤꯡꯒꯅꯤ꯫ ꯀꯔꯤꯒꯨꯝꯕ ꯀꯥꯟꯗ ꯑꯩ ꯍꯥꯏꯁꯦ ꯅꯣꯏꯒꯤ ꯉꯁꯥꯏ ꯇꯥꯔꯤꯉꯩꯗꯁꯨ ꯑꯩ ꯏꯇꯣꯝꯇ ꯈꯌꯥ ꯆꯤꯛꯑꯦ ꯏꯇꯣꯝꯇ꯫ ꯃꯤꯑꯣꯏꯕꯅꯤꯅ ꯑꯩꯁꯨ ꯑꯗꯨꯝ ꯁꯥꯎꯅꯤꯡꯕ, ꯅꯨꯡꯉꯥꯏꯇꯕꯁꯤ ꯄꯣꯛꯑꯦꯕꯀꯣ꯫ But I'm still controlling and saying, first thing ꯑꯩꯅ ꯍꯧꯖꯤꯛꯀꯤ ꯃꯩꯇꯩ ꯅꯨꯄꯤꯁꯤꯡ ꯀꯞꯄꯒ ꯑꯩꯉꯣꯟꯗ ꯂꯥꯛꯄ ꯀꯥꯟꯗꯣ, ꯑꯩꯅ ꯏꯍꯥꯟ ꯍꯥꯟꯅ ꯍꯥꯏꯔꯤꯁꯤ ꯁꯤꯅꯦ꯫ ꯐꯨꯔꯨꯞ ꯑꯁꯣꯝ ꯅꯥꯀꯟꯒꯤꯁꯨ ꯃꯋꯥ ꯃꯆꯥ ꯂꯩꯈꯤꯗꯕ ꯌꯥꯎꯔꯝꯒꯅꯤ, ꯃꯣꯏꯒꯤ ꯄꯦꯟꯗꯨꯒ ꯑꯩꯒꯤ ꯄꯦꯟꯁꯤꯒ ꯀꯗꯥꯏꯗ ꯈꯦꯠꯅꯔꯝꯗꯣꯏꯅꯣ ꯍꯥꯏꯕꯁꯤ ꯃꯤꯑꯣꯏꯕ ꯑꯃ ꯑꯣꯏꯅ ꯑꯩꯈꯣꯏ ꯉꯥꯏꯍꯥꯛ ꯈꯟꯕ ꯑꯃ ꯆꯪꯉꯦ꯫ ꯑꯩ ꯍꯥꯏꯖꯔꯤꯁꯦꯀꯣ, ꯁꯥꯎꯅꯤꯡꯉꯝꯒꯅꯤ, ꯅꯨꯡꯉꯥꯏꯇꯕ꯫ ꯑꯩ ꯑꯍꯥꯟꯕ ꯑꯩꯅ ꯍꯥꯏꯖꯅꯤꯡꯉꯤꯁꯦ, ꯑꯩꯈꯣꯏꯗ ꯇꯧꯔꯛꯏꯕ 2023ꯗꯩ ꯇꯧꯔꯛꯏꯁꯦ, ꯃꯁꯤ ꯑꯩꯈꯣꯏ ꯀꯥꯎꯗꯕ꯫ ꯏꯁꯣꯔꯁꯨ ꯅꯤꯡꯉꯤ, ꯑꯩꯈꯣꯏ ꯉꯁꯤ ꯄ꯭ꯔꯥꯊꯅꯥꯁꯨ ꯇꯧꯏꯀꯣ꯫ ꯑꯁꯥꯎꯕ, ꯄꯦꯟꯗꯕ, ꯅꯨꯡꯉꯥꯏꯇꯕꯁꯦ ꯑꯩꯈꯣꯏꯗ ꯂꯣꯏ ꯌꯥꯎꯒꯅꯤ, ꯌꯥꯔꯣꯏ, ꯃꯤꯑꯣꯏꯕꯅꯤ, ꯌꯥꯎꯐꯝ ꯊꯣꯛꯄꯅꯤ꯫ ꯂꯃꯟ ꯈꯨꯝꯅꯤꯡꯕ ꯌꯥꯎꯔꯛꯀꯅꯤ, ꯔꯤꯚꯦꯟꯁꯀ ꯌꯥꯎꯒꯅꯤ, ꯃꯤꯑꯣꯏꯕꯒꯤ ꯍꯧꯅꯁꯥꯅꯤ꯫ ꯇꯧꯔꯛꯏꯕꯁꯦ ꯑꯩꯈꯣꯏ ꯉꯁꯤꯃ ꯑꯩꯅ ꯑꯍꯥꯟꯕꯗ ꯑꯩꯅꯅꯦ ꯍꯥꯏꯅꯤꯡꯕ, ꯃꯌꯥꯝ ꯀꯣꯟꯐ꯭ꯌꯨ ꯑꯣꯏꯔꯝꯕꯁꯨ ꯌꯥꯏ, ꯀꯥꯡꯒꯣꯟꯕꯗ ꯑꯩꯅ ꯍꯥꯏꯔꯤꯁꯦ, ꯕꯠ ꯑꯩꯈꯣꯏꯅ ꯏꯁꯣꯔ ꯊꯥꯖꯔꯒ ꯄ꯭ꯔꯥꯊꯅꯥ ꯇꯧꯔꯤꯁꯦ ꯃꯥꯏ ꯃꯆꯥ ꯃꯁꯨ ꯉꯥꯛꯇꯅꯤ ꯍꯥꯏꯅꯤ ꯅꯠꯇ꯭ꯔꯥ? We are all children of God. ꯆꯨꯝꯃꯤꯀꯣ? We are all children of God. ꯏꯁꯣꯔꯒꯤ ꯃꯆꯥ ꯃꯁꯨ ꯉꯥꯛꯇꯅꯤ ꯍꯥꯏꯔ ꯇꯧꯔꯤꯁꯤ ꯁꯤ ꯑꯩꯈꯣꯏꯅ ꯄ꯭ꯔꯥꯊꯅꯥ ꯇꯧꯕ ꯃꯇꯝꯗ we need to remember this. ꯈꯤꯇꯪ ꯑꯩꯈꯣꯏꯗ ꯁꯥꯟꯇꯤ ꯐꯪꯕ ꯑꯃ ꯂꯥꯛꯀꯅꯤꯀꯣ꯫ ꯑꯅꯤꯁꯨꯕꯗ, ꯏꯁꯣꯔ ꯃꯍꯥꯛꯅꯁꯨ ꯍꯥꯏꯔꯝꯃꯤ, ꯖꯁꯇꯤꯁ ꯍꯥꯏꯕ ꯑꯃ ꯆꯪꯉꯤ꯫ ꯑꯔꯥꯟꯕ ꯇꯧꯕ ꯊꯕꯛꯁꯤ ꯏꯁꯣꯔꯅ ꯋꯥꯔꯛ ꯄꯤꯕ ꯑꯃ ꯆꯪꯉꯤ ꯅꯠꯇ꯭ꯔꯥ? ꯃꯤꯑꯣꯏꯕꯅꯁꯨ ꯋꯥꯔꯛꯄ ꯑꯃ ꯆꯪꯉꯤ꯫ ꯁꯤꯒꯤ ꯋꯥꯔꯛꯄꯁꯤ ꯀꯅꯥꯅ ꯋꯥꯔꯛꯇꯣꯏꯅꯣ ꯍꯥꯏꯔꯒꯗꯤ, ꯑꯩꯈꯣꯏꯗꯤ ꯏꯁꯣꯔꯅꯁꯨ ꯑꯃ ꯌꯦꯡꯕꯤꯔꯦ ꯃꯊꯛꯇ꯫ ꯑꯗꯨ ꯅꯠꯇꯕꯤꯗ ꯃꯤꯑꯣꯏꯕ ꯑꯃ ꯑꯣꯏꯅ ꯑꯩꯈꯣꯏꯅ ꯂꯩꯉꯥꯛ ꯍꯥꯏꯗꯅ, ꯒꯚꯔꯟꯃꯦꯟꯠ ꯍꯥꯏꯗꯅ ꯂꯩꯔꯤ, ꯃꯥꯒꯤ ꯄꯨꯂꯤꯁ ꯍꯥꯏꯗꯅ ꯂꯩꯔꯤ, ꯀꯣꯔꯠ ꯍꯥꯏꯗꯅ ꯂꯩꯔꯤ, ꯁꯤꯅꯁꯨ ꯃꯃꯤꯠ ꯈꯨꯝꯖꯤꯜꯂꯒ ꯎꯗꯕꯗꯧꯅ ꯇꯧꯕ ꯌꯥꯔꯣꯏ꯫ ꯏꯁꯣꯔꯁꯨ ꯂꯣꯏ ꯎꯔꯤꯅꯤ꯫ ꯂꯩꯉꯥꯛꯁꯨ ꯃꯤꯑꯣꯏꯕꯅ ꯁꯦꯝꯕ ꯑꯩꯈꯣꯏꯒꯤꯁꯨ ꯎꯔꯤꯅꯦꯕ꯫ ꯏꯁꯣꯔꯗꯗꯤ ꯑꯩꯈꯣꯏꯅ ꯄꯦꯟꯗꯗꯅ ꯍꯥꯏꯔꯨꯕ, ꯃꯥꯗꯤ ꯉꯥꯛꯄꯤ ꯍꯩꯕꯅꯤꯅ ꯑꯩꯈꯣꯏ ꯂꯩꯕ ꯌꯥꯏ꯫ ꯑꯗꯨ ꯑꯩꯈꯣꯏꯒꯤ ꯂꯩꯔꯤꯕ ꯂꯩꯉꯥꯛ, ꯂꯣ ꯁꯦꯝꯗꯅ ꯂꯩꯔꯤꯕ, ꯑꯩꯈꯣꯏꯕꯨ ꯉꯥꯛꯅꯅꯕ ꯂꯩꯔꯤꯕ ꯄꯨꯂꯤꯁ, ꯅꯈꯣꯏ ꯅꯥꯟꯊꯣꯏ ꯏꯟꯗꯤꯌꯥꯒꯤꯗ ꯑꯥꯔꯃꯤꯗ ꯗꯤꯚꯤꯖꯟ ꯀꯧꯕꯅꯤ꯫ ꯃꯣꯏꯒꯤ ꯑꯩꯈꯣꯏꯁꯦ ꯀꯔꯤ ꯍꯥꯏꯅꯤ, ꯏꯃꯨꯡ ꯍꯥꯏꯕ ꯑꯃ ꯂꯩꯔꯦ, ꯏꯃꯨꯡ ꯈꯔ ꯄꯨꯟꯁꯤꯜꯂꯒ ꯈꯨꯟ ꯍꯥꯏꯅ ꯁꯨꯃꯥꯏꯅ ꯁꯦꯝꯃꯤ, ꯈꯨꯟ ꯃꯌꯥꯝ ꯑꯃꯒ ꯗꯤꯁꯇ꯭ꯔꯤꯛ ꯍꯥꯏꯅ ꯁꯦꯝꯕ ꯁꯨꯃꯥꯏꯅ ꯁꯤꯐꯥꯏꯒꯤꯁꯨ ꯃꯣꯏꯁꯦ ꯈ꯭ꯋꯥꯏꯗꯒꯤ ꯄꯤꯛꯄ ꯀꯥꯡꯕꯨꯗꯨꯅ ꯁꯦꯛꯁꯟ ꯀꯧꯏ, ꯈꯔ ꯆꯥꯎꯕꯗꯨꯅ ꯑꯃꯨꯛ ꯄ꯭ꯂꯦꯇꯨꯟ, ꯄ꯭ꯂꯦꯇꯨꯟꯗꯒꯤ ꯀꯝꯄꯦꯅꯤ, ꯀꯝꯄꯦꯅꯤꯗꯒꯤ ꯕꯇꯥꯂꯤꯌꯟ ꯍꯥꯏꯅ ꯂꯩꯅꯦꯕꯀꯣ꯫ ꯕꯇꯥꯂꯤꯌꯟꯗꯒꯤ ꯍꯦꯟꯅ ꯆꯥꯎꯕ ꯕꯇꯥꯂꯤꯌꯟ ꯃꯔꯤ ꯃꯉꯥ ꯄꯨꯟꯁꯤꯜꯂꯒꯅꯤ ꯕ꯭ꯔꯤꯒꯦꯗ ꯍꯥꯏꯅ ꯑꯃꯨꯛ ꯂꯩꯗꯣꯏꯅꯤ꯫ ꯕ꯭ꯔꯤꯒꯦꯗ ꯃꯔꯤ ꯃꯉꯥ ꯄꯨꯟꯁꯤꯜꯂ ꯂꯩꯕ ꯒ꯭ꯔꯨꯞꯁꯦ ꯀꯩ ꯀꯧꯒꯦꯗ ꯗꯤꯚꯤꯖꯟ ꯀꯧꯋꯦꯕ꯫ ꯑꯥꯔꯃꯤꯗ ꯌꯥꯝ ꯆꯥꯎꯈ꯭ꯔꯖꯥꯠꯅꯤ꯫ ꯈꯨꯠꯂꯥꯏ ꯄꯥꯏꯔꯒ ꯀꯥꯞꯅꯕ ꯉꯝꯕ, ꯃꯣꯏꯒꯤ ꯙꯣꯕꯤꯒꯨꯝꯕ, ꯗꯥꯛꯇꯔ, ꯑꯗꯒꯤ ꯗ꯭ꯔꯥꯏꯚꯔ ꯌꯥꯎꯗꯕꯤꯗ ꯈꯨꯠꯂꯥꯏ ꯄꯥꯏꯔꯒ ꯀꯥꯞꯅꯅꯕ ꯂꯩꯕ ꯁꯤꯐꯥꯏꯁꯦ ꯗꯤꯚꯤꯖꯟ ꯑꯃꯗ ꯌꯥꯝꯗ꯭ꯔꯕꯗ ꯃꯤ 15,000 ꯂꯩꯌꯦꯕ ꯗꯤꯕꯤꯖꯟ ꯍꯥꯏꯁꯦ꯫ ꯑꯗꯨꯒꯤ ꯗꯤꯕꯤꯖꯟꯗꯨꯒꯤ ꯍꯦꯗꯀ꯭ꯋꯥꯔꯇꯔꯅꯦꯕ ꯑꯩꯈꯣꯏꯒꯤ ꯅꯣꯏꯒꯤ ꯁꯤꯒꯤ ꯂꯩꯃꯈꯣꯡꯁꯦ꯫ ꯃꯅꯤꯄꯨꯔꯗ ꯗꯤꯕꯤꯖꯟ ꯑꯅꯤ ꯂꯩꯌꯦꯕꯀꯣ, ꯏꯟꯗꯤꯌꯟ ꯑꯥꯔꯃꯤꯒꯤ ꯄꯤꯛꯈ꯭ꯔꯕ ꯁ꯭ꯇꯦꯠꯁꯤꯗ꯫ ꯑꯩꯈꯣꯏ ꯁꯤꯗꯤ ꯑꯥꯔꯃꯤꯅ ꯋꯥꯏ ꯆꯥꯏꯔꯝꯅꯦ꯫ ꯑꯗꯨꯅ ꯑꯩꯅ ꯄꯥꯔꯂꯥꯃꯦꯟꯗ ꯏꯍꯥꯟ ꯍꯥꯟꯅ ꯋꯥ ꯉꯥꯡꯕꯗ, "Each and every square centimeter is covered by our Central Armed Forces" ꯍꯥꯏ꯫ ꯏꯟꯗꯤꯌꯥꯒꯤ ꯂꯥꯟꯃꯤꯅ ꯁ꯭ꯀ꯭ꯋꯥꯔ ꯁꯦꯟꯇꯤꯃꯤꯇꯔꯁꯦ ꯄꯤꯛꯈ꯭ꯔꯕ ꯖꯒꯥ ꯈꯨꯗꯤꯡꯃꯛꯁꯦ ꯃꯣꯏꯅ ꯀꯚꯔ ꯇꯧ ꯂꯩꯔꯕ ꯖꯒꯥꯅꯤ꯫ ꯂꯩꯃꯈꯣꯡ ꯍꯥꯏꯁꯦ ꯗꯤꯕꯤꯖꯟ ꯍꯦꯗꯀ꯭ꯋꯥꯔꯇꯔꯅꯤ, ꯑꯃꯅ ꯁꯥꯎꯊ IGR ꯑꯅ ꯑꯃ ꯂꯩ, ꯗꯤꯕꯤꯖꯟ ꯑꯅꯤ ꯂꯩꯔꯤ꯫ ꯗꯤꯕꯤꯖꯟ ꯑꯅꯤ ꯂꯩꯕꯒꯤ ꯃꯊꯛꯇ ꯖꯈꯃꯥꯗꯁꯨ ꯑꯃ ꯂꯩ, ꯁꯣꯝꯗ ꯁꯤꯜꯆꯔꯗꯁꯨ ꯗꯤꯕꯤꯖꯟ, ꯃꯣꯏꯒꯤ ꯀꯥꯡꯕꯨꯁꯨ ꯑꯗꯨꯝ ꯃꯣꯏ ꯑꯣꯄꯔꯦꯠ ꯇꯧꯋꯦꯕ ꯖꯒꯥ ꯈꯔꯗꯗꯤ꯫ ꯑꯩꯈꯣꯏꯒꯤ ꯗꯤꯕꯤꯖꯟ ꯑꯅꯤꯁꯤꯗ ꯅꯠꯇꯕ ꯑꯇꯣꯞꯄꯁꯨ ꯑꯥꯔꯃꯤꯅ ꯋꯥꯏ ꯆꯥꯏ ꯂꯩꯔꯕ ꯃꯐꯝꯁꯤꯗ ꯂꯩꯃꯈꯣꯡ ꯃꯅꯥꯛꯇꯅꯦꯕ ꯁꯤ ꯊꯣꯛꯏꯁꯦ꯫ ꯁꯤ ꯑꯩꯈꯣꯏ ꯀꯩꯗꯧꯕꯒꯤ ꯊꯣꯛꯇꯣꯏꯅꯣꯁꯦ ꯑꯩꯈꯣꯏ ꯍꯪꯐꯝ ꯊꯣꯛꯑꯦꯕꯀꯣ꯫ ꯑꯗꯨꯅ ꯑꯩꯅ ꯉꯁꯥꯏ ꯍꯥꯏꯖꯔꯛꯏꯁꯦ, ꯖꯁꯇꯤꯁꯇꯤ ꯃꯊꯧ ꯇꯥꯏ꯫ ꯂꯩꯈꯤꯗꯕ ꯃꯤꯁꯤꯡꯗꯨꯒꯤꯗꯤ ꯄꯦꯟ ꯑꯩꯈꯣꯏ ꯏꯁꯣꯔꯗ ꯄ꯭ꯔꯥꯔꯊꯅꯥ ꯇꯧꯔꯦ, ꯃꯣꯏ ꯁꯥꯟꯇꯤ ꯑꯣꯏꯅ ꯃꯥꯏ ꯃꯅꯥꯛꯇ ꯂꯩꯔꯁꯅꯨ ꯍꯥꯏꯅ, ꯅꯠꯇ꯭ꯔꯥ? ꯕꯠ ꯍꯤꯡꯍꯧꯕ ꯑꯩꯈꯣꯏꯗꯗꯤ ꯖꯁꯇꯤꯁ ꯍꯥꯏꯕꯁꯦ, ꯑꯆꯨꯝ ꯑꯔꯥꯟ ꯍꯥꯏꯕꯁꯦ ꯈꯪꯗ꯭ꯔꯒꯗꯤ ꯁꯥ ꯉꯥꯒꯤ ꯂꯥꯏꯐꯇ ꯄꯨꯟꯁꯤꯔꯣꯜꯗ ꯍꯤꯡꯕ ꯇꯥꯕ ꯅꯠꯇ꯭ꯔꯥ? ꯁꯥ ꯉꯥꯗꯧꯅ ꯇꯧꯕꯗꯤ ꯌꯥꯗꯦꯗꯅ ꯃꯤꯑꯣꯏꯕꯅꯤꯅ꯫ ꯕꯥꯏꯕꯜꯗ ꯆꯠꯂꯒ, ꯆꯔꯆꯇ ꯆꯠꯂꯒ ꯕꯥꯏꯕꯜ ꯄꯥꯔꯒ ꯆꯤꯟꯗꯅ ꯏꯁꯣꯔ ꯊꯥꯖꯩ ꯍꯥꯏꯔꯒ, "ꯂꯚ ꯗꯥꯏ ꯅꯦꯕꯔꯁꯨ" ꯍꯥꯏꯔꯒ ꯂꯩꯃꯤꯟꯅꯕꯗ ꯃꯤꯍꯥꯠ ꯃꯤꯄꯨꯟ ꯇꯧꯔꯛꯑꯗꯤ ꯑꯗꯨ ꯃꯥ ꯈ꯭ꯔꯥꯏꯁ ꯅꯤꯡꯉꯤꯕ꯭ꯔꯥꯕ? Is he a believer of God? You swear by Bible and you pray in the church and you say all kinds of things that Lord has taught you through his apostles ꯃꯌꯥꯝꯗ, ꯅꯠꯇ꯭ꯔꯥ? And you commit crime against what is being taught to you by Lord through his apostles. ꯙꯔꯃꯒꯤ ꯃꯤꯠꯌꯦꯡꯗ ꯌꯦꯡꯉꯁꯨ ꯌꯥꯗꯦ꯫ ꯂꯩꯄꯥꯛ ꯑꯃ ꯑꯣꯏꯕꯒꯤ ꯆꯠꯅ ꯄꯊꯥꯞ ꯀꯥꯅꯨꯟꯗ ꯃꯤꯑꯣꯏꯕ ꯁꯥ ꯉꯥꯗꯧꯅ ꯂꯩꯕ ꯌꯥꯗꯦꯅ ꯅꯤꯌꯣꯝ ꯁꯦꯝꯗꯅ, ꯂꯣ ꯁꯦꯝꯗꯅ ꯍꯤꯡꯉꯤꯅꯦꯕ, ꯅꯠꯇ꯭ꯔꯣ? ꯑꯗꯨꯅ ꯑꯩꯈꯣꯏ ꯖꯁꯇꯤꯁꯇꯤ ꯗꯤꯃꯥꯟ ꯇꯧꯐꯝ ꯊꯣꯛꯏ, ꯂꯦꯖꯤꯇꯤꯃꯦꯠꯅꯦꯕꯀꯣ꯫ ꯃꯤꯑꯣꯏꯕ ꯑꯃꯕꯨ ꯐꯥꯔꯒ ꯇꯝꯊꯤꯅ ꯍꯥꯠꯄ ꯍꯥꯏꯕꯁꯦ, ꯑꯩꯅ ꯈ꯭ꯋꯥꯏꯗꯒꯤ ꯅꯨꯡꯉꯥꯏꯖꯗꯕꯁꯦ, ꯆꯨꯝꯅ ꯔꯥꯏꯌꯠ ꯊꯣꯛꯇꯅ ꯑꯃꯒ ꯑꯃꯒ ꯕꯣꯝ ꯀꯥꯞꯅꯗꯅ ꯁꯤꯕꯅ ꯑꯃꯅꯤ, ꯐꯥꯔꯒ ꯍꯤꯡꯍꯥꯠ ꯍꯥꯠꯄꯁꯤꯗꯤ UNꯒꯤ ꯀꯟꯚꯦꯟꯁꯟꯅꯁꯨ ꯌꯥꯗꯕꯅꯤ, ꯏꯟꯇꯔꯅꯦꯁꯅꯦꯜ ꯂꯣꯅꯁꯨ ꯌꯥꯕ ꯄꯣꯠ ꯅꯠꯇꯦ꯫ ꯑꯩꯈꯣꯏꯗꯗꯤ 2023ꯗꯒꯤ ꯊꯣꯛꯄꯗ ꯁꯤꯒꯨꯝꯕ ꯌꯥꯝ ꯊꯣꯛꯑꯦꯕꯀꯣ꯫ ꯐꯨꯔꯨꯞꯀꯤ ꯋꯥ ꯅꯠꯇꯦ, ꯑꯦꯀ꯭ꯔꯣꯁ ꯒ꯭ꯔꯨꯞ꯫ ꯑꯩꯈꯣꯏ ꯃꯅꯤꯄꯨꯔꯗ ꯂꯩꯃꯤꯟꯅꯔꯤꯕ ꯐꯨꯔꯨꯞꯆꯥ ꯑꯩꯈꯣꯏꯁꯦ ꯀꯃꯥꯏꯅ ꯇꯧꯅ ꯁꯥ ꯉꯥꯗꯧꯅ ꯑꯩꯈꯣꯏꯁꯦ ꯂꯩꯍꯜꯂꯛꯏꯅꯣ? ꯃꯗꯨꯒꯤ ꯁꯥ ꯉꯥꯒꯤ ꯆꯠꯅꯕꯤ, ꯃꯗꯨꯒꯤ ꯀꯜꯆꯔꯁꯦ ꯑꯩꯈꯣꯏꯗ ꯀꯃꯥꯏꯅ ꯁꯦꯝꯃꯛꯏꯅꯣꯁꯦ ꯑꯩꯈꯣꯏ ꯄꯨꯂꯞ ꯍꯪꯃꯤꯟꯅꯕ ꯑꯃ ꯆꯪꯉꯦꯕ ꯁꯦ꯫ ꯐꯨꯔꯨꯞꯀꯤ ꯃꯃꯤꯡ ꯅꯠꯇꯕ ꯌꯥꯝ ꯇꯧꯔꯦꯕ ꯁꯦ꯫ ꯐꯥꯔꯒ ꯍꯥꯠꯂꯤꯅꯤ, ꯅꯠꯇ꯭ꯔꯥ? ꯖꯤꯔꯤꯗꯁꯨ ꯅꯤꯡꯁꯤꯡꯕꯤꯗꯅꯀꯣ, ꯅꯨꯄꯤ ꯇꯔꯨꯛ ꯑꯃ, ꯑꯉꯥꯡ ꯄꯤꯛꯈ꯭ꯔꯕ ꯁꯤꯒꯨꯝꯕꯁꯨ ꯌꯥꯎꯔꯒ ꯇꯝꯊꯤꯅ ꯍꯥꯠꯂꯒ ꯂꯪꯊꯣꯛꯑꯝꯃꯤꯅꯦꯕ꯫ ꯑꯩꯈꯣꯏꯒꯤ ꯀꯣꯛꯁꯤꯗ ꯕꯦꯔꯥ ꯑꯃ ꯂꯩꯔꯦ ꯁꯦ, ꯑꯩꯉꯣꯟꯗ ꯌꯥꯝ ꯅꯨꯡꯉꯥꯏꯖꯗꯦꯕ꯫ ꯑꯩꯅ ꯁꯦ ꯈꯨꯗꯝ ꯑꯃ, ꯑꯩ ꯃꯩꯇꯩꯅꯤ꯫ I am proud to be a Meitei. I have no issue. I am still telling you, ꯅꯣꯏ ꯃꯌꯥꯝ ꯃꯥꯡꯗ ꯍꯥꯏꯕꯅꯤ꯫ ꯃꯩꯇꯩ ꯑꯃ ꯑꯣꯏꯅ ꯄꯣꯛꯑꯝꯕ ꯑꯩ ꯏꯔꯥꯏꯕꯛ ꯐꯕꯅꯤ, ꯌꯥꯝ ꯆꯥꯎꯊꯣꯛꯆꯩ꯫ ꯕꯠ ꯃꯩꯇꯩ ꯑꯃ ꯑꯣꯏ ꯍꯥꯏꯅ ꯑꯩꯅ ꯑꯩꯒꯤ ꯂꯩꯃꯤꯟꯅꯕ ꯐꯨꯔꯨꯞꯇ ꯑꯩꯅ ꯍꯟꯊꯅ ꯌꯦꯡꯒꯗꯧꯕꯗꯤ ꯅꯠꯇꯦꯕ ꯑꯩ꯫ That's not being a Meitei folk. ꯂꯩꯃꯤꯟꯅꯔꯤꯕ ꯏꯐꯨꯔꯨꯞꯆꯥꯁꯤꯡꯗ ꯑꯩꯅ ꯅꯨꯡꯁꯤꯕ ꯉꯝꯕꯁꯦ ꯃꯩꯇꯩ ꯑꯃꯒꯤ ꯒꯨꯟꯅꯦꯅ ꯂꯧꯕ ꯅꯨꯄꯥꯅꯦꯕ ꯑꯩ꯫ ꯃꯩꯇꯩ ꯑꯃ ꯁꯨꯝ ꯇꯣꯛꯊꯣꯛꯑꯒꯗꯤ ꯃꯤꯑꯣꯏꯕ ꯑꯃ ꯑꯣꯏꯅ ꯌꯥꯎꯐꯝ ꯊꯣꯛꯄ ꯒꯨꯟꯅꯦꯕ, ꯃꯤ ꯑꯃꯒꯤ ꯑꯋꯥ ꯅꯨꯡꯉꯥꯏꯗ ꯃꯁꯔꯨꯛ ꯌꯥꯕ ꯉꯝꯕ꯫ So when I spoke in Parliament, 60,000 IDPs ꯂꯩꯔꯤ ꯃꯌꯥꯝꯁꯤꯒꯤ ꯈꯜꯂꯨ ꯍꯥꯏꯅ ꯍꯥꯏ, ꯑꯩꯅ ꯃꯌꯥꯝ ꯇꯥꯕꯤꯔꯝꯒꯅꯤ ꯅꯠꯇ꯭ꯔꯥ? ꯑꯅꯤꯁꯨꯕꯗ ꯑꯩꯅ ꯀꯔꯤ ꯍꯥꯏ? ꯁꯔꯀꯥꯔ ꯑꯃ ꯂꯩꯔꯗꯤ ꯀꯩꯗꯧꯕꯒꯤ ꯍꯥꯠꯅꯍꯟꯗꯣꯏꯅꯣ? ꯅꯣꯏ ꯁꯤꯐꯥꯏ ꯑꯗꯨꯛ ꯂꯩꯗꯨꯗꯤ, ꯅꯣꯡꯃꯩ ꯄꯥꯏꯕ ꯃꯌꯥꯝꯁꯤꯡꯗ ꯇꯧꯅꯤꯡꯕ ꯇꯧ ꯂꯩꯁꯤ, ꯂꯥꯛꯁꯜꯂꯨ, control them. State ꯑꯃ ꯑꯣꯏꯅ ꯅꯪꯒꯤ ꯁꯪꯕꯤꯙꯥꯟꯅ ꯄꯤꯔꯤꯕ ꯀꯣꯟꯁꯇꯤꯇ꯭ꯌꯨꯁꯟꯁꯦ ꯑꯃꯨꯛꯇ ꯆꯠꯅꯍꯜꯂꯨ꯫ ꯃꯅꯤꯄꯨꯔꯗ ꯍꯥꯏꯌꯦꯕ ꯑꯩ, ꯖꯁꯇꯤꯁ ꯄꯤꯗꯕ ꯌꯥꯔꯣꯏ ꯅꯣꯏꯒꯤ ꯑꯦꯅꯤ ꯐꯨꯔꯨꯞ꯫ ꯍꯥꯠꯇꯣꯛꯇꯅ ꯇꯧꯅꯈꯤꯕ ꯃꯌꯥꯝꯁꯤꯒꯤ ꯃꯔꯥꯜ ꯂꯩꯕ ꯃꯤꯁꯤꯡꯁꯦ ꯖꯁꯇꯤꯁ ꯗꯦꯂꯤꯚꯔ ꯇꯧꯗꯕ ꯌꯥꯗꯦ ꯍꯥꯏꯁꯦ ꯑꯩ ꯍꯥꯏ꯫ ꯁꯤ ꯍꯥꯏꯕꯁꯤ ꯀꯥꯡꯕꯨ ꯑꯃꯅ ꯀꯩ ꯍꯥꯏꯗ, ꯕꯤꯃꯣꯜ ꯍꯥꯏꯁꯤꯅ ꯃꯩꯇꯩꯒꯤꯗ ꯉꯥꯡ ꯂꯩꯔꯦ ꯍꯥꯏ꯫ ꯃꯌꯥꯝ ꯌꯥꯅꯤꯡꯕ꯭ꯔꯥ? ꯑꯩꯅ 60,000 ꯍꯥꯏꯗꯨ ꯃꯩꯇꯩ ꯈꯛꯇꯔꯕ? ꯃꯅꯤꯄꯨꯔꯗ ꯑꯦꯟꯇꯥꯌꯔ ꯂꯩꯕ IDPꯅꯦꯕ ꯑꯩꯅ 60 ꯍꯥꯏꯔꯛꯏꯗꯣ ꯅꯠꯇ꯭ꯔꯣ? ꯚꯥꯔꯠꯀꯤ ꯂꯣ ꯆꯠꯅꯍꯜꯂꯨ ꯍꯥꯏꯁꯤꯕꯨ ꯃꯩꯇꯩꯒꯤ ꯏꯟꯇꯔꯦꯁꯇ ꯅꯠꯇ꯭ꯔꯒ ꯑꯩꯈꯣꯏ ꯃꯌꯥꯝꯒꯤ ꯏꯟꯇꯔꯦꯁꯇꯕ? ꯑꯃꯨꯛꯇ ꯍꯥꯏꯕꯤꯌꯣꯕ꯫ ꯃꯌꯥꯝꯒꯤ ꯅꯠꯇ꯭ꯔꯣ? ꯁꯤꯐꯥꯏ ꯂꯩꯁꯤꯡ ꯑꯝꯇ ꯀꯟꯇ꯭ꯔꯣꯜ ꯇꯧꯁꯤ, ꯑꯝꯇ ꯂꯥꯛꯁꯜꯂꯣ ꯍꯥꯏꯁꯤꯕꯨ ꯃꯩꯇꯩꯒꯤ ꯏꯟꯇꯔꯦꯁꯇ ꯉꯥꯡꯉꯤꯔꯕ? ꯁꯦ ꯀꯥꯡꯕꯨ ꯑꯃꯅ ꯃꯀꯣꯛꯁꯤꯗ ꯀꯝꯃ꯭ꯌꯨꯅꯦꯂꯤꯖꯝꯒꯤ ꯚꯥꯏꯔꯁꯁꯤꯅ ꯅꯥꯔꯕꯅꯤꯅ ꯃꯩꯇꯩꯒꯤꯗ ꯉꯥꯡꯉꯦꯁꯨ ꯉꯥꯡ ꯂꯩ꯫ ꯃꯥꯗꯤ ꯀꯥꯎꯔꯝꯒꯗ꯭ꯔꯥ ꯈꯪꯗꯦ, ꯏꯅꯥꯎꯁꯤ ꯃꯌꯨꯝꯗ ꯃꯤꯇꯤꯡ ꯑꯃ ꯇꯧꯋꯦꯕꯀꯣ, ꯄꯕ꯭ꯂꯤꯛ ꯃꯤꯇꯤꯡ ꯏꯝꯐꯥꯜꯗ꯫ ꯑꯗꯨꯁꯨ ꯑꯩꯅ ꯃꯤꯇꯤꯡ ꯍꯧꯒꯠꯂꯛꯄꯗ ꯔꯣꯃꯦꯟ ꯅꯤꯡꯁꯤꯡꯉꯦꯕ, ꯑꯩꯅ ꯍꯧꯒꯠꯂ ꯍꯥꯏꯌꯦꯕ, ꯃꯥ ꯅꯨꯄꯤ ꯑꯃ ꯍꯟꯗꯛ ꯁꯤꯒꯤ ꯖꯤꯔꯤꯕꯥꯝꯗ, ꯑꯗꯨꯒ ꯁꯤꯗꯁꯨ ꯂꯧ ꯀꯥꯕꯗ ꯃꯩꯇꯩ ꯅꯨꯄꯤ ꯑꯃꯁꯨ ꯁꯤ, ꯅꯣꯡ ꯅꯤꯅꯤꯒꯤ ꯋꯥꯔꯤꯅꯤ꯫ ꯑꯗꯨꯒꯤ ꯃꯔꯛꯇ ꯍꯦꯛ ꯅꯨꯄꯤ ꯑꯅꯤꯁꯤ ꯁꯤꯕꯒꯤ ꯍꯦꯛ ꯊꯪꯅꯕ ꯑꯗꯥꯏꯗꯅꯦꯕ ꯑꯩꯅ ꯃꯥꯏ ꯃꯌꯨꯝꯗ ꯃꯤꯇꯤꯡ ꯇꯧꯕꯗ꯫ ꯍꯧꯖꯤꯛ ꯚꯤꯗꯤꯑꯣ ꯂꯩ꯫ ꯑꯩꯅ ꯍꯥꯏꯕ, ꯂꯥꯟ ꯇꯧꯔꯛꯄ ꯃꯇꯝ ꯁꯨꯃꯥꯏꯅ ꯈꯠꯅ ꯆꯩꯅ ꯇꯧꯕꯗ ꯈ꯭ꯋꯥꯏꯗꯒꯤ ꯋꯥꯍꯧꯕ ꯃꯤꯁꯦ ꯅꯨꯄꯥ ꯅꯠꯇꯦ, ꯅꯨꯄꯤ ꯑꯉꯥꯡꯅꯦ ꯍꯥꯟꯅ ꯂꯣꯏ ꯁꯣꯛꯀꯗꯣꯏꯁꯦ꯫ ꯑꯗꯨꯅ ꯁꯤꯒꯤ ꯂꯩꯈꯤꯗꯕ ꯅꯨꯄꯤ ꯑꯅꯤ, ꯃꯥ ꯅꯨꯄꯤꯁꯤꯒ ꯃꯩꯇꯩ ꯅꯨꯄꯤ ꯑꯃ ꯂꯩꯈꯤꯗ꯭ꯔꯤꯁꯦ, ꯃꯣꯏꯒꯤ ꯃꯃꯤꯡꯗ ꯑꯥꯠꯃꯥ ꯁꯥꯟꯇꯤꯒꯤꯗꯃꯛꯇ ꯑꯩꯈꯣꯏ ꯃꯤꯅꯤꯠ ꯑꯃꯇꯪ ꯍꯥꯟꯅ ꯇꯨꯃꯤꯟꯅ ꯂꯦꯞꯁꯤꯅ ꯍꯥꯏꯕꯗ ꯃꯤ ꯃꯌꯥꯝꯗꯣ ꯂꯣꯏ ꯍꯧꯒꯠꯂꯦꯕ꯫ ꯍꯥꯏꯔꯤꯁꯦ ꯃꯇꯝꯗꯣ ꯀꯟꯅ ꯈꯠꯅꯔꯤꯉꯩ ꯃꯇꯝ꯫ ꯏꯝꯐꯥꯜ ꯃꯌꯥꯏꯗꯨꯗꯩꯗꯨꯗ ꯑꯩꯅ ꯂꯩꯈꯤꯗ꯭ꯔꯕ ꯃꯥ ꯅꯨꯄꯤ ꯑꯃꯁꯨꯡ ꯃꯩꯇꯩ ꯅꯨꯄꯤꯗꯣ, ꯅꯨꯄꯤ ꯍꯥꯏꯕꯁꯤꯅ ꯃꯣꯏꯅ ꯍꯦꯟꯅ ꯋꯥꯕꯅꯤ꯫ Let's pray for them. ꯁꯥꯏꯂꯦꯟꯇ ꯑꯃꯨꯛꯇ ꯃꯤꯅꯤꯠ ꯑꯃ ꯂꯦꯞꯁꯦ, ꯍꯧꯒꯠꯂꯦꯕ꯫ ꯁꯤꯒꯤ ꯅꯨꯄꯥꯅ ꯉꯥꯡꯉꯤꯕꯁꯦ ꯃꯩꯇꯩꯒꯤ ꯃꯤꯆꯪ ꯆꯪꯉꯤꯔꯥ ꯀꯔꯤꯅꯣꯕ ꯑꯩꯅ ꯇꯧꯔꯤꯕ? ꯃꯌꯥꯝ ꯇꯥꯕꯤꯔꯤꯀꯣ ꯍꯥꯏꯁꯦ? Was I ever talking or asking them to support in the name of Meitei? ꯑꯩꯅ ꯍꯧꯒꯠꯁꯦ ꯍꯥꯏꯅ ꯃꯌꯥꯝꯗ ꯍꯧꯒꯠꯍꯜꯂꯤꯗꯣ ꯃꯩꯇꯩꯒꯤ ꯃꯤꯆꯪ ꯆꯪꯉꯤꯔꯕ ꯑꯩꯅ ꯑꯗꯩꯗ? ꯅꯨꯄꯤꯒꯤ ꯅꯠꯇ꯭ꯔꯣ? ꯂꯩꯈꯤꯗꯕ ꯅꯨꯄꯤ ꯑꯅꯤꯃꯛꯀꯤ ꯃꯃꯤꯡꯗ ꯍꯧꯒꯠꯁꯦ ꯍꯧꯒꯠꯍꯜꯂꯤ꯫ ꯍꯟꯗꯛꯁꯨ ꯑꯩꯅ ꯄꯥꯔꯂꯤꯌꯥꯃꯦꯟꯗ ꯔꯤꯁꯤꯀꯥꯟꯇꯅ ꯃꯈꯨꯠ ꯂꯣꯜꯂꯤꯗꯣ, ꯔꯤꯁꯤꯀꯥꯟꯇꯒꯤ ꯃꯈꯨꯠ ꯈꯛꯇ ꯅꯠꯇꯦ꯫ ꯁꯤꯈ꯭ꯔꯕ ꯃꯅꯤꯄꯨꯔꯗ ꯍꯟꯗꯛ ꯇꯧꯈꯤꯕ ꯋꯥꯕ ꯇꯥꯔꯕ ꯃꯌꯥꯝꯗꯨꯒꯤ ꯃꯈꯣꯏ ꯃꯈꯨꯠꯅꯤ꯫ ꯅꯣꯏꯗ ꯑꯃꯨꯛꯇ ꯂꯦꯞꯍꯜꯂꯨ ꯏꯔꯥꯡꯁꯦ, ꯏꯔꯥꯡꯁꯦ ꯑꯃꯨꯛꯇ ꯂꯦꯞꯍꯜꯂꯨꯅꯅꯦ ꯁꯔꯀꯥꯔꯗ ꯍꯥꯏꯖꯔꯤꯅꯤ꯫ ꯃꯥꯏ ꯃꯈꯨꯠꯇꯨ ꯁꯤꯝꯕꯣꯂꯤꯛ, ꯃꯥ ꯈꯛꯇ ꯅꯠꯇꯦ, ꯔꯤꯁꯤꯀꯥꯟꯇ ꯅꯠꯇꯦ꯫ ꯑꯩꯅ ꯃꯃꯤꯡ ꯄꯜꯂꯤ, ꯏꯝꯐꯥꯜꯗ ꯍꯥꯠꯈꯤꯕ ꯀꯨꯀꯤ ꯅꯨꯄꯤ ꯃꯆꯥ ꯑꯅꯤꯒꯤ ꯃꯃꯤꯡꯗꯨ ꯄꯜꯂꯒ ꯐ꯭ꯂꯣꯔ ꯑꯣꯐ the ꯍꯥꯎꯁꯇ ꯉꯥꯡꯉꯤꯅꯦꯕ ꯑꯩꯅ꯫ ꯑꯣꯂꯤꯕꯤꯌꯥꯅ ꯐ꯭ꯂꯣꯔꯦꯟꯁꯅ ꯅꯨꯄꯤ ꯃꯆꯥ ꯑꯅꯤꯈꯛ ꯏꯝꯐꯥꯜꯗ ꯍꯥꯠꯈꯤꯗꯣ ꯃꯈꯣꯏꯒꯤꯁꯨ ꯃꯈꯨꯠꯅꯤ꯫ ꯂꯤꯟꯊꯣꯏ ꯉꯝꯐꯤꯅ ꯑꯉꯥꯡ ꯂꯩꯈꯤꯗꯕ ꯍꯦꯃꯆꯔꯟ ꯅꯨꯄꯥ ꯃꯆꯥ ꯑꯅꯤꯗꯨꯒꯤꯁꯨ ꯑꯗꯨꯒꯤꯁꯨ ꯃꯈꯨꯠꯅꯤ ꯍꯥꯏꯅ꯫ ꯃꯈꯨꯠꯇꯣ ꯃꯥꯒꯤ ꯃꯈꯨꯠ ꯅꯠꯇꯦ, ꯃꯤꯌꯥꯝ ꯄꯨꯝꯅꯃꯛꯀꯤ ꯃꯈꯨꯠꯅꯤ ꯍꯥꯏꯔꯤꯅꯦꯕ ꯑꯩꯅ꯫ ꯚꯨꯠ ꯆꯨꯕ, ꯀꯝꯃ꯭ꯌꯨꯅꯦꯜ ꯆꯨꯔꯕ ꯀꯥꯡꯕꯨ ꯑꯃꯒꯤ ꯃꯀꯣꯛꯇ ꯑꯗꯣ ꯃꯣꯏꯅ ꯀꯔꯤ ꯈꯟꯒꯦꯗ ꯃꯩꯇꯩꯒꯤ ꯏꯟꯇꯔꯦꯁꯇ ꯉꯥꯡꯉꯦ ꯍꯦꯛꯇ ꯍꯥꯏꯅꯦꯕ ꯀꯥꯡꯕꯨ꯫ ꯁꯦ ꯀꯝꯃ꯭ꯌꯨꯅꯦꯜ ꯚꯥꯏꯔꯁ ꯀꯧꯏ꯫ ꯇꯥꯔꯤꯕ ꯗꯁꯥꯁꯦ ꯄꯔꯁꯣꯅꯦꯜ ꯈꯠꯅꯕꯒꯤꯔꯥ? ꯂꯅꯥꯏ ꯈꯠꯅꯕ꯭ꯔꯅꯦ ꯁꯤꯕꯨ? ꯅꯠꯇꯦꯗꯅ꯫ ꯂꯤꯌꯥꯡꯃꯩꯅꯤ, ꯋꯥꯏꯐꯩꯅꯦꯅ ꯇꯧꯅꯔꯛꯏꯅꯦꯕ, ꯅꯠꯇ꯭ꯔꯣ? ꯃꯁꯤꯒꯤ ꯔꯥꯖꯅꯤꯇꯤ, ꯃꯁꯤꯒꯤ ꯀꯜꯆꯔꯁꯦ ꯑꯩꯈꯣꯏ ꯂꯦꯞꯄ ꯑꯃ ꯃꯊꯧ ꯇꯥꯏ꯫ ꯑꯗꯨꯒꯤ ꯃꯥꯌꯣꯛꯇ ꯂꯩꯈꯤꯗ꯭ꯔꯤꯕ ꯑꯩꯒꯤ ꯏꯆꯥ ꯏꯅꯥꯎ ꯃꯌꯥꯝꯁꯦ ꯃꯌꯥꯝꯅ ꯀꯥꯎꯔꯣꯏꯗꯕꯗꯤ ꯃꯁꯤꯒꯤ ꯀꯝꯃ꯭ꯌꯨꯅꯦꯜ ꯚꯥꯏꯔꯁꯁꯤꯅ ꯆꯤꯛꯇꯅ ꯁꯤꯔꯤꯅꯦ, ꯁꯤ ꯀꯥꯎꯒꯅꯨ꯫ ꯃꯥ ꯄꯔꯁꯣꯅꯦꯜ ꯈꯠꯅꯕ꯭ꯔꯅꯦ ꯅꯣꯏ ꯅꯨꯄꯥꯗꯨꯒ ꯃꯤꯁꯤꯡꯗꯨꯒ? ꯐꯨꯔꯨꯞꯅꯦꯅ ꯇꯧꯔꯛꯏꯅꯦꯕ, ꯄꯔꯁꯣꯅꯦꯜ ꯅꯠꯇꯦꯕ ꯁꯤ꯫ ꯐꯨꯔꯨꯞꯅꯦꯅ ꯁꯨꯃꯥꯏꯅ ꯍꯥꯠꯄ ꯇꯨꯞꯄ ꯉꯝꯃꯛꯏꯁꯦ ꯀꯝꯃ꯭ꯌꯨꯅꯦꯜ ꯚꯥꯏꯔꯁꯁꯤꯅꯦ꯫ ꯑꯩꯈꯣꯏꯒꯤ ꯈ꯭ꯋꯥꯏꯗꯒꯤ ꯌꯦꯛꯅꯕ ꯃꯅꯤꯄꯨꯔꯒꯤ ꯂꯩꯃꯤꯟꯅꯕꯗ ꯅꯨꯡꯉꯥꯏ ꯌꯥꯏꯐꯅ ꯍꯤꯗꯥꯛ ꯂꯩꯕ ꯆꯠꯄ꯫ ꯑꯩꯒꯤꯁꯨ ꯔꯣꯡꯃꯩ ꯃꯆꯥ ꯑꯃ ꯌꯥꯎꯋꯦꯕ ꯑꯩꯒꯤ ꯁ꯭ꯇꯥꯐꯇꯀꯣ꯫ ꯃꯥꯏ ꯃꯅꯦ ꯁꯤꯕ ꯍꯞꯇꯥ ꯐꯥꯗ꯭ꯔꯤꯕ꯫ ꯅꯣꯅꯦꯗ ꯀꯃꯥꯏꯅ ꯁꯤꯈ꯭ꯔꯕꯅꯣ? ꯂꯣ BP ꯑꯣꯏꯔꯦꯅ ꯍꯣꯁꯄꯤꯇꯥꯜꯗ ꯄꯨꯈꯠꯂꯛꯑꯦ, ꯑꯗꯨꯒ ꯍꯤꯗꯥꯛ ꯑꯃ ꯀꯥꯞꯄ ꯐꯒꯗꯧꯕ ꯍꯤꯗꯥꯛꯁꯦ ꯂꯩꯇ꯭ꯔꯕ, ꯏꯝꯐꯥꯜ ꯆꯠꯄ ꯌꯥꯗ꯭ꯔꯦꯕ꯫ ꯀꯔꯤꯒꯤ? ꯁꯤꯒꯤ ꯂꯝꯕꯤ ꯊꯤꯡꯕꯒꯤ꯫ 3 ꯑꯋꯥꯔꯁꯇ ꯂꯩꯈꯤꯗ꯭ꯔꯦꯕ ꯅꯨꯄꯤꯗꯣ꯫ ꯃꯥ ꯁꯤꯔꯤꯗꯨꯁꯨ ꯉꯁꯥꯏꯒꯤ ꯀꯝꯃ꯭ꯌꯨꯅꯦꯜ ꯚꯥꯏꯔꯁꯇꯨꯅ ꯆꯤꯛꯇꯅ ꯁꯤꯔꯤꯅꯦꯁꯦ ꯑꯩꯈꯣꯏ ꯀꯥꯎꯕ ꯑꯃ ꯊꯣꯛꯇꯦ꯫ ꯃꯤꯑꯣꯏꯕ ꯑꯃ ꯑꯣꯏꯅꯁꯨ ꯌꯦꯡꯕ ꯉꯝꯃꯛꯇ꯭ꯔꯕ, ꯑꯗꯨꯒ ꯈꯦꯠꯅꯕ ꯂꯩꯅꯤ꯫ ꯐꯨꯔꯨꯞ ꯑꯃꯒ ꯐꯨꯔꯨꯞ, ꯆꯤꯟꯖꯥꯛꯇ, ꯋꯥꯉꯥꯡꯗ, ꯂꯥꯏꯕꯣꯟꯗ, ꯀꯔꯤꯗ ꯈꯦꯠꯅꯕ ꯍꯥꯏꯁꯤ ꯃꯤꯒꯤ ꯍꯧꯅꯁꯥꯅꯤ꯫ ꯂꯤꯌꯥꯡꯃꯩ ꯂꯣꯟ ꯑꯣꯏꯔꯁꯨ ꯃꯌꯥꯝꯁꯨ ꯃꯁꯛ ꯃꯥꯟꯅꯕ꯭ꯔꯅꯦ ꯁꯤꯕꯨ? ꯈꯦꯠꯅꯕ, differences is part of life. But ꯈꯦꯠꯅꯕꯗꯨꯗ ꯌꯨꯝꯐꯝ ꯑꯣꯏꯔꯒ ꯑꯩꯈꯣꯏ ꯃꯁꯦꯟ ꯅꯨꯡꯉꯥꯏꯅ ꯍꯤꯡꯅꯕꯒꯤ ꯄꯨꯟꯁꯤ ꯑꯃ ꯁꯥꯒꯠꯄ ꯉꯝꯍꯟꯗꯕ ꯍꯥꯏꯁꯦ, ꯁꯤ ꯑꯩꯈꯣꯏ ꯀꯥꯎꯕ ꯐꯠꯇꯦꯕ ꯁꯤꯁꯦ꯫ ꯃꯅꯤꯄꯨꯔꯒꯤ ꯆꯥꯎꯕ ꯂꯥꯏꯅꯥꯁꯦ ꯁꯤꯅꯤ ꯁꯨꯝ ꯄꯥꯛꯊꯣꯔꯛꯏꯁꯦ꯫ ꯑꯍꯥꯟꯕꯗ ꯀꯨꯀꯤ, ꯃꯩꯇꯩ, ꯅꯥꯒꯥ, ꯑꯗꯒꯤ ꯃꯈꯜ ꯂꯩꯔꯒ ꯇ꯭ꯔꯥꯏꯕ ꯃꯅꯨꯡꯗ ꯑꯃꯨꯛ ꯁꯨꯝ ꯇꯧꯅ ꯂꯩꯔꯤꯁꯦ꯫ ꯀꯣꯃꯟ ꯒ꯭ꯔꯥꯎꯟ ꯑꯃ ꯊꯤꯕ ꯉꯝꯗ ꯇꯧꯔꯤꯅꯦꯕ ꯑꯩꯈꯣꯏ꯫ ꯑꯗꯨꯅ ꯑꯩꯅ ꯍꯥꯏꯖꯅꯤꯡꯕꯁꯦ ꯃꯌꯥꯝꯗ, ꯑꯩꯅ ꯂꯥꯛꯄꯒꯤ ꯃꯔꯝꯁꯦ, ꯃꯌꯥꯝꯒꯤ ꯄꯦꯟꯁꯦ ꯁꯤ ꯈꯛꯇ ꯅꯠꯇꯦꯕ꯫ ꯏꯃꯨꯡ ꯆꯪꯉꯨꯕ, ꯑꯩ ꯚꯤꯗꯤꯑꯣ ꯌꯦꯡꯕ ꯉꯝꯗꯦꯕ꯫ ꯄꯤꯛꯈ꯭ꯔꯕ ꯑꯉꯥꯡ ꯅꯨꯄꯤ ꯃꯆꯥ ꯑꯃꯒ ꯅꯨꯄꯥ ꯑꯃ ꯃꯃꯥꯗꯨꯒ ꯐꯃꯨꯡ ꯇꯨꯝꯃꯤꯉꯩꯗ ꯀꯥꯞꯁꯤꯜꯂꯛꯇꯅ ꯁꯤꯅ ꯇꯧꯕ꯭ꯔꯥ ꯑꯃ꯫ ꯑꯩ ꯈꯜꯂꯦꯕ, ꯃꯃꯥꯗꯨꯅ ꯍꯥꯏ ꯀꯥꯟꯗ ꯑꯩꯉꯣꯟꯗ ꯍꯧꯖꯤꯛꯐꯥꯎ ꯅꯣꯏꯗ ꯇꯝꯕꯗ ꯈꯣꯟ ꯅꯤꯛꯂꯛꯏꯁꯤꯅꯤ꯫ ꯇꯨꯝꯃꯝꯗꯥꯏꯗ ꯃꯆꯥꯅꯨꯄꯥ ꯆꯍꯤ 5ꯃꯨꯛꯇ ꯁꯨꯕꯁꯦ ꯑꯩꯈꯣꯏꯒꯤ ꯁꯣꯂꯤꯗ ꯐꯨꯗ ꯆꯥꯕꯒꯤ ꯁꯦꯔꯦꯃꯅꯤ ꯑꯃ ꯂꯩꯗꯅ, ꯆꯥꯛꯎꯝ ꯃꯩꯅꯥ, ꯑꯗꯨ ꯇꯧꯗꯧꯕ ꯃꯄꯥꯁꯨ ꯁꯨꯇꯤ ꯊꯣꯛꯂꯛꯇꯧ ꯂꯩꯔꯕꯅꯦꯕ꯫ ꯑꯉꯥꯡ ꯅꯨꯄꯥ ꯃꯆꯥꯗꯨ ꯆꯍꯤ 5ꯗꯨ ꯃꯃꯥꯗ ꯑꯩ ꯃꯇꯨ ꯆꯨꯝꯃꯩꯁꯤ ꯀꯩ ꯍꯥꯏꯔꯝꯃꯦ ꯍꯥꯏ ꯅꯨꯡꯗꯥꯡꯗ? "ꯃꯃꯥ, I love you" ꯍꯥꯏꯔꯝꯃꯤ꯫ ꯍꯧꯒꯠꯂꯛꯄꯗꯅꯦꯕ ꯃꯥ ꯍꯣꯁꯄꯤꯇꯥꯜꯗ ꯒ꯭ꯌꯥꯟ ꯇꯥꯔꯛꯀꯗꯣꯏꯁꯦ, ꯃꯆꯥꯁꯦ ꯁꯤꯔꯦ꯫ ꯁꯤꯒꯤ ꯍ꯭ꯌꯨꯃꯦꯟ ꯇ꯭ꯔꯦꯖꯦꯗꯤꯁꯤ ꯀꯗꯥꯏꯗꯒꯤ ꯊꯣꯛꯂꯛꯏꯅꯣ? ꯁꯤꯗꯩꯁꯤꯗ ꯔꯥꯖꯅꯤꯇꯤ ꯇꯧꯗꯅ ꯇꯧꯔꯛꯏꯕ ꯀꯥꯡꯕꯨꯁꯦ, ꯃꯁꯤ ꯑꯩꯈꯣꯏꯒꯤ ꯅꯝꯕꯔ 1 ꯑꯦꯅꯤꯃꯤ ꯑꯃꯅꯤ ꯍꯥꯏꯕꯁꯤ ꯑꯩꯈꯣꯏ ꯀꯥꯎꯒꯨꯝꯁꯤ꯫ ꯑꯗꯨꯒ ꯖꯁꯇꯤꯁ ꯇꯥꯟꯕꯗ ꯐꯪꯐꯝ ꯊꯣꯛꯄꯁꯦ ꯁꯤꯒꯤꯁꯤꯅꯅꯦ꯫ ꯉꯁꯥꯏ ꯇꯥꯕꯗ ꯌꯥꯝ ꯅꯨꯡꯉꯥꯏꯇꯦꯕ꯫ ꯑꯩꯈꯣꯏꯒꯤ ꯑꯗꯨꯒꯤ ꯀꯨꯀꯤꯒꯤ ꯐꯨꯔꯨꯞ ꯃꯈꯥ ꯂꯩꯔꯦ, ꯑꯩꯈꯣꯏꯅ ꯀꯃꯥꯏꯅ ꯆꯠꯂꯒ ꯀꯝꯄ꯭ꯂꯦꯟ ꯇꯧꯗꯣꯏꯅꯣ ꯁꯦ ꯊꯥꯖꯅꯔꯛꯇ꯭ꯔꯤꯅꯦꯕ, ꯅꯠꯇ꯭ꯔꯥ? An SP or a DC or a minister in Manipur Assembly, an MLA first must think themselves as an MLA, as an officer, irrespective of your community. ꯁꯤꯒꯤ ꯀꯣꯛ ꯌꯥꯎꯔꯛꯇ꯭ꯔꯗꯤ ꯃꯥ ꯊꯕꯛ ꯇꯧꯕꯗ ꯃꯥ ꯃꯇꯤꯛ ꯆꯥꯗꯕ ꯅꯨꯄꯥꯅꯤ꯫ If you are a police officer, if you are an SP, if you are a doctor, you are an MLA, ꯅꯪꯒꯤ ꯐꯨꯔꯨꯞꯇ ꯇꯧꯔꯒꯗꯤ ꯉꯁꯥꯏꯒꯤ ꯃꯍꯤꯛ ꯁꯟꯗꯣꯛꯄ ꯃꯤꯗꯨꯒꯤ ꯁꯔꯨꯛ ꯑꯃ ꯑꯣꯏꯅ ꯂꯧꯅꯦꯕ ꯑꯩꯅ꯫ ꯃꯤꯌꯥꯝꯒꯤ ꯃꯤꯍꯨꯠ ꯑꯩ ꯁꯤ ꯂꯥꯛꯏꯁꯦ, ꯑꯩ ꯃꯩꯇꯩ ꯑꯣꯏꯅ ꯂꯥꯛꯄ ꯅꯠꯇꯦꯕ꯫ ꯑꯩ ꯑꯦꯁ ꯑ ꯄꯤꯄꯜ ꯔꯦꯄ꯭ꯔꯖꯦꯟꯇꯦꯇꯤꯚ, ꯑꯩ ꯁꯨꯝ ꯑꯣꯖꯥ ꯑꯣꯏꯔꯝꯃꯒꯗꯤ ꯑꯩ ꯂꯥꯛꯑꯝꯗꯕꯁꯨ ꯌꯥꯏ꯫ ꯑꯩꯒꯤ ꯏꯊꯧꯅꯤ, ꯑꯩꯒꯤ ꯁ꯭ꯇꯦꯠꯇ ꯊꯣꯛꯄꯅꯦꯅ ꯂꯥꯛꯏꯅꯦ꯫ ꯑꯦꯟ ꯔꯦꯁ ꯑꯦꯁ꯭ꯌꯣꯔꯗ, ꯑꯣꯖꯥ ꯕꯤꯃꯣꯜꯗ ꯃꯆꯤꯟ ꯃꯦꯜꯂꯛꯀꯗꯧꯕ ꯃꯤꯁꯨ ꯌꯥꯎꯔꯣꯏ꯫ ꯑꯗꯨꯒ ꯑꯩ ꯇꯨꯃꯤꯟꯅꯁꯨ ꯂꯩꯔꯣꯏ꯫ ꯍꯟꯗꯛ ꯂꯥꯛꯄ ꯄꯥꯔꯂꯥꯃꯦꯟꯗ ꯁꯤꯒꯤ ꯏꯁꯨꯁꯦ I will raise. ꯃꯣꯏꯅ ꯃꯇꯝ ꯄꯤꯔꯛꯇꯕꯗꯤ ꯈꯪꯗꯦ, ꯃꯇꯝ ꯄꯤꯔꯛꯑꯗꯤ ꯑꯩꯁꯦ ꯇꯨꯃꯤꯟꯅ ꯂꯩꯔꯣꯏ꯫ ꯑꯩ ꯉꯁꯥꯏ ꯍꯥꯏꯔꯝꯃꯤꯅꯦ, ꯄꯤꯔꯛꯑꯣ ꯍꯥꯏꯕꯅꯤ꯫ ꯍꯧꯖꯤꯛ ꯅꯣꯏꯅ ꯍꯥꯏꯔꯦ, ꯑꯩꯉꯣꯟꯗ ꯉꯁꯤ ꯇꯥꯔꯤꯕ ꯄ꯭ꯔꯦꯁ ꯏꯅꯥꯎꯁꯨ ꯌꯥꯎꯕꯤꯔꯤ꯫ ꯃꯁꯛ ꯈꯪꯉꯤ, ꯂꯩꯃꯤꯟꯅ ꯈꯨꯟ, ꯊꯪꯅꯔꯤꯕ ꯈꯨꯟ ꯑꯅꯤꯅꯤ, ꯃꯁꯛ ꯂꯣꯏ ꯈꯪꯉꯤ ꯅꯠꯇ꯭ꯔꯣ? ꯑꯩꯅ ꯉꯥꯡꯉꯤꯁꯦ ꯃꯣꯏ ꯇꯥꯔꯗꯤ ꯃꯣꯏꯁꯨꯅꯦ, please remember Lord. They will be waiting for you on the judgment day. Okay? Your sin is noticed by Lord. And on earth, the government must notice this sin. Anybody who is killed in this violence must be fixed accountability, justice ꯂꯥꯛꯄ ꯁꯨꯃꯥꯏꯅ ꯍꯥꯏꯕ꯫ ꯃꯩꯇꯩ ꯑꯣꯏꯒꯦꯔꯥ, ꯀꯨꯀꯤ ꯑꯣꯏꯒꯦꯔꯥ, ꯅꯥꯒꯥ ꯑꯣꯏꯒꯦꯔꯥ, ꯑꯦꯅꯤ ꯐꯨꯔꯨꯞ꯫ ꯍꯥꯠꯂꯦ ꯍꯥꯏꯔꯒ ꯂꯣꯏꯁꯤꯟꯒꯗꯧꯕ ꯅꯠꯇꯦ꯫ ꯄꯤꯔꯤꯕ ꯑꯦꯚꯤꯗꯦꯟꯁ ꯃꯌꯥꯝꯁꯦ, ꯃꯌꯥꯝꯅ ꯍꯥꯏꯗꯅ ꯉꯁꯥꯏ ꯑꯩꯉꯣꯟꯗ ꯇꯝꯃꯦꯗꯅ ꯁꯦ, ꯃꯁꯛ ꯈꯪꯉꯤ, ꯁꯔꯚꯤꯡ ꯄꯨꯂꯤꯁ ꯑꯣꯐꯤꯁꯥꯔ ꯌꯥꯎꯏ ꯍꯥꯏ, ꯃꯃꯤꯡꯐꯥꯎ ꯈꯪꯉꯤ ꯍꯥꯏꯔꯒꯗꯤ, the government must take appropriate action. There is no other second option. ꯃꯣꯏꯒꯤ ꯑꯣꯞꯁꯟ ꯅꯠꯇꯦꯕ, ꯑꯩ ꯇꯧꯔꯣꯏ ꯍꯥꯏꯕ ꯌꯥꯗꯦꯕꯁꯦ꯫ ꯅꯠꯇ꯭ꯔꯥ ꯁꯦ? ꯐꯨꯔꯨꯞꯀꯤ ꯑꯒꯦꯟꯁ ꯅꯠꯇꯦ ꯍꯥꯏꯁꯦ꯫ ꯀ꯭ꯔꯥꯏꯝ ꯀꯃꯤꯠ ꯇꯧꯕꯁꯦ ꯃꯣꯏ ꯖꯁꯇꯤꯁ ꯇꯧꯐꯝ ꯊꯣꯛꯑꯦꯕ꯫ ꯑꯗꯨꯅ ꯑꯩꯒꯤ ꯑꯣꯏꯅꯁꯨ ꯑꯩ ꯉꯁꯥꯏ ꯍꯥꯏꯖꯔꯛꯏꯁꯤꯅꯤ, ꯑꯩꯈꯣꯏ ꯃꯅꯤꯄꯨꯔꯁꯦ ꯈꯦꯠꯅꯕꯁꯤꯗ ꯑꯣꯏꯅ ꯁꯨꯝ ꯇꯧ ꯂꯩꯔꯦ꯫ ꯈꯦꯠꯅꯕ ꯍꯥꯏꯁꯤꯗꯤ ꯃꯁꯥꯅ ꯇꯥꯕꯅꯤ꯫ ꯃꯩꯇꯩ ꯃꯔꯛꯇꯁꯨ ꯂꯋꯥꯏ ꯏꯝꯐꯥꯜ ꯈꯦꯠꯅꯔꯤ, ꯆꯪꯅꯗ꯭ꯔꯤꯅꯤ꯫ ꯈꯦꯠꯅꯕ ꯍꯥꯏꯁꯤ ꯂꯩꯅꯤ, ꯈꯨꯟ ꯃꯔꯛꯇꯁꯨ ꯑꯗꯨꯝ ꯂꯩꯕꯅꯤ, ꯁꯦꯝ ꯀꯝꯃ꯭ꯌꯨꯅꯤꯇꯤꯗꯁꯨ ꯑꯗꯨꯝ ꯂꯩꯕꯅꯦꯕ꯫ ꯁꯤ ꯍꯤꯗꯥꯛ ꯐꯪꯗ꯭ꯔꯗꯤ ꯂꯤꯌꯥꯡꯃꯩ ꯑꯣꯏꯒꯦꯔꯥ, ꯖꯦꯃꯩ ꯑꯣꯏꯒꯦꯔꯥ, ꯔꯣꯡꯃꯩ ꯑꯣꯏꯒꯦꯔꯥ, ꯃꯩꯇꯩ ꯑꯣꯏꯒꯦꯔꯥ ꯁꯤꯗꯣꯏꯅꯤ꯫ ꯅꯠꯇ꯭ꯔꯅꯦ ꯍꯥꯏꯁꯦ? So we have a common ground. ꯀꯗꯥꯏꯗꯅꯣ ꯀꯣꯃꯟꯅꯦꯂꯤꯇꯤ ꯍꯥꯏꯕ ꯑꯃꯁꯨ ꯂꯩꯒꯅꯦꯕ, ꯈꯦꯠꯅꯕꯁꯨ ꯂꯩꯒꯅꯤ, ꯑꯗꯨꯒ ꯀꯣꯃꯟꯅꯦꯂꯤꯇꯤꯁꯨ ꯂꯩꯒꯅꯤ꯫ ꯑꯗꯨꯅ ꯑꯩꯈꯣꯏꯒꯤ ꯗꯁꯥꯗꯤ, the tragedy in Manipur is that we don't think about what is our common ground. We only see the differences. ꯑꯗꯨꯅ ꯐ꯭ꯔꯣꯏꯗꯅ ꯍꯥꯏꯔꯝꯃꯦ, narcissism of the small difference. So ꯁꯤꯒꯤ ꯇ꯭ꯔꯦꯖꯦꯗꯤ ꯃꯔꯛꯇꯁꯨꯅꯦ, Lord give us a strength to see the truth. ꯑꯆꯨꯝꯕ ꯑꯗꯨ ꯎꯔꯒ, ꯑꯗꯨꯒ let him give us the courage to fight for justice. Justice ꯐꯪꯅꯕ ꯍꯣꯠꯅꯕꯒꯤ ꯀꯔꯦꯖꯁꯨ ꯄꯤꯁꯅꯨ꯫ ꯑꯗꯨꯒ as a people representative, ꯑꯣꯖꯥ ꯃꯆꯥꯅꯤ, ꯑꯩꯁꯨ ꯃꯤ ꯃꯆꯥꯅꯤ, ꯅꯣꯏꯒꯨꯝꯕ ꯉꯥꯛꯇꯅꯤ꯫ Just I happen to hold a public office called MP. ꯑꯩꯈꯣꯏ ꯃꯩꯇꯩꯒꯤꯗ ꯑꯃ ꯂꯩꯌꯦ, ꯄꯤꯕꯥꯐꯝ ꯅꯠꯇꯦꯅ꯫ If you happen to be a eldest son, then you have some power in the family. It is given by your birth. ꯄꯤꯕꯥꯐꯝ ꯀꯧꯏ꯫ MP, MLAꯁꯦ ꯄꯤꯕꯥꯐꯝ ꯅꯠꯇꯦ꯫ It's not given, it's given by people. So peopleꯅ, ꯃꯤꯌꯥꯝꯅ ꯄꯤꯔꯛꯄ ꯃꯤꯍꯨꯠ ꯑꯃ ꯑꯣꯏꯅ, I will do my best to ensure that you have justice. Rather, we have justice in this state. ꯑꯗꯨꯅ ꯑꯩ ꯉꯁꯥꯏ ꯑꯩꯈꯣꯏꯒꯤ ꯈꯨꯂꯥꯛꯄ ꯍꯣꯏ ꯆꯤꯌꯔꯃꯦꯟꯁꯤꯡ ꯍꯥꯏꯖꯔꯤꯁꯦ, ꯅꯣꯏꯁꯨ ꯁꯣꯜꯍꯧꯔꯗꯤ ꯑꯃꯨꯛ ꯇꯦꯁꯇꯤꯃꯅꯤ ꯊꯝꯒꯗꯕꯅꯤ꯫ ꯅꯣꯏ ꯉꯔꯥꯡ SP ꯂꯥꯛꯑꯝꯃꯦ, they might deny it. So have a list, identify the people, identify ꯇꯧꯔꯒꯅ ꯂꯤꯁ ꯑꯃ ꯁꯦꯝꯕꯤꯌꯨ꯫ ꯑꯗꯨꯒ we will fight for justice. ꯃꯅꯤꯄꯨꯔꯁꯦ ꯍꯦꯟꯃꯟꯈ꯭ꯔꯦ꯫ It is very inhuman. ꯑꯗꯨꯒ ꯆꯤꯡꯅꯔꯛꯏꯁꯦ ꯑꯩ ꯍꯥꯏꯁꯤꯅꯤ, ꯏꯆꯤꯟ ꯏꯅꯥꯎꯁꯤꯡ ꯂꯩꯃꯤꯟꯅꯁꯦ, ꯑꯦꯅꯤ ꯐꯨꯔꯨꯞ ꯑꯩꯅ ꯍꯥꯏꯕꯤꯔꯤꯁꯦ ꯇꯥꯕꯤꯔꯒꯗꯤ, think beyond your communities. ꯌꯥꯝ ꯊꯤꯅ ꯍꯦꯟꯃꯟꯈ꯭ꯔꯦ꯫ ꯁꯨꯃꯥꯏꯅ ꯃꯤꯑꯣꯏꯕ ꯑꯃꯅ ꯍꯤꯡꯒꯗꯧꯕ ꯅꯠꯇꯦ ꯄꯨꯟꯁꯤ, ꯅꯠꯇ꯭ꯔꯥ? ꯑꯗꯨꯅ ꯅꯣꯏꯅ ꯑꯆꯨꯝꯕ ꯁꯥꯔꯒꯅꯦ ꯖꯁꯇꯤꯐꯥꯏ ꯇꯧꯕ ꯃꯤꯗꯣ, it will be the enemy of the people, enemy of Lord. If you justify this kind of inhuman act in the name of whatever political ideology you have, you are committing a crime against humanity, you are committing a crime against the Lord. ꯁꯤꯅꯦ ꯑꯩꯅ ꯍꯥꯏꯅꯤꯡꯉꯤꯁꯤ꯫ ꯑꯗꯨꯅ ꯑꯩ ꯉꯁꯤ ꯂꯥꯛꯏꯁꯤꯗꯤ ꯅꯣꯏꯒꯤ ꯁꯤꯒꯤ, if it mean anything to you, I am nobody, I just happen to be an MP. ꯅꯈꯣꯏꯒꯤ ꯔꯦꯄ꯭ꯔꯖꯦꯟ ꯅꯣꯏ ꯎꯅꯔꯨꯒꯦ, ꯑꯗꯨꯒ ꯅꯣꯏꯒꯤꯁꯨ ꯈꯪꯉꯒ ꯑꯩꯅ ꯇꯧꯕ ꯉꯝꯕꯅ ꯀꯔꯤꯅꯣ ꯍꯥꯏꯗꯨ ꯑꯩ ꯑꯗꯨꯒꯤꯁꯨ ꯍꯥꯏꯐꯦꯠ ꯌꯦꯡꯒꯦ ꯈꯪꯅꯤꯡꯗꯅ ꯂꯥꯛꯄꯅꯤꯀꯣ꯫ ꯑꯗꯨꯅ I can't help pain of the ꯅꯣꯏ, ꯑꯩꯅ ꯐꯅ ꯐꯥꯎꯔꯁꯨ ꯅꯣꯏꯅ ꯐꯥꯎꯕꯗꯨꯒꯗꯤ ꯌꯥꯝ ꯈꯦꯠꯅꯅꯤ ꯈꯜꯂꯦ꯫ I have lost my dear and near ones. ꯑꯩꯒꯤ ꯂꯥꯏꯐꯇꯁꯨꯀꯣ, it haunt me for 7 years. ꯃꯪꯗ ꯎꯔꯝꯕ, ꯍꯧꯒꯠꯂꯛꯄ, ꯀꯞꯄ ꯂꯩꯔꯝꯕ, I have faced that in my life when I was younger. So I can only say that I can feel your pain. And as a human being, that much I must tell you that I can share the pain. ꯅꯣꯏꯗ ꯇ꯭ꯔꯣꯃꯥꯇꯤꯛ ꯑꯣꯏꯔꯝꯒꯅꯤ, ꯃꯥ ꯉꯁꯥꯏ ꯂꯤꯔꯛꯏꯕ ꯑꯍꯤꯡꯗ ꯃꯤꯠ ꯈꯨꯝꯖꯤꯜꯂ ꯆꯠꯄ, ꯅꯣꯡꯃꯩ ꯃꯈꯣꯟ ꯆꯤꯡꯕꯒꯥꯏꯁꯦ ꯑꯩꯈꯣꯏꯁꯨ ꯅꯍꯥ ꯑꯣꯏꯔꯤꯉꯩꯗꯅꯤꯀꯣ꯫ A very brief moment, ꯑꯩꯈꯣꯏ ꯏꯃꯥꯟꯅꯕ ꯖꯣꯏ ꯌꯥꯎꯔꯤꯕ ꯈꯪꯗꯦ, ꯁꯤ ꯂꯩꯔꯦ꯫ ꯅꯤꯡꯁꯤꯡꯕ꯭ꯔꯥ, ꯍꯨꯏꯗꯣꯝ ꯂꯩꯀꯥꯏꯗ ꯈꯨꯠ ꯁꯨꯃꯥꯏꯅ ꯊꯥꯡꯒꯠꯂ, when we were young, insurgency was at the height. ꯇꯨꯔꯦꯟ ꯃꯄꯥꯟꯗ ꯑꯩꯈꯣꯏꯁꯦ ꯁꯨꯃꯥꯏꯅ ꯂꯦꯞꯍꯜꯂꯦ꯫ We were 18, 19 years old. ꯂꯦꯡꯍꯜꯂꯒ ꯃꯅꯤꯡꯗ ꯖꯣꯏ, ꯖꯤꯞꯀꯤ ꯀꯩꯅꯣꯁꯦ, ꯅꯨꯡꯗꯥꯡꯅꯤ, ꯐꯣꯒ ꯂꯥꯏꯠꯁꯦ ꯀꯥꯞꯄꯛꯑꯦꯗꯅ, ꯃꯅꯤꯡꯗ ꯃꯣꯏꯅ ꯔꯥꯏꯐꯜ ꯆꯤꯡꯕꯁꯦ, ꯁꯤꯐꯥꯏꯅ ꯀꯣꯔꯣ ꯀꯣꯔꯣ ꯇꯧꯕꯗ, ꯑꯗꯨꯒꯤ ꯐꯤꯂꯤꯡꯗꯣ, very brief moment for me. You have spent 24 or 48 hours. ꯅꯣꯏꯗꯤ ꯄꯨꯡ ꯅꯨꯃꯤꯠ ꯅꯤꯅꯤ ꯂꯦꯜꯂꯛꯑꯕꯅꯦꯕ ꯅꯠꯇ꯭ꯔꯥ? ꯃꯄꯥꯟ ꯊꯣꯛꯐꯝ ꯈꯪꯗ꯫ It is horrible. It's a war crime. International ꯂꯦꯚꯦꯜꯗ ꯄꯨꯊꯣꯔꯛꯄꯗ ꯃꯃꯥꯏ ꯂꯣꯠꯐꯝ ꯂꯩꯔꯣꯏꯗꯕ ꯀ꯭ꯔꯥꯏꯝꯅꯤ꯫ ꯃꯤꯃꯥꯡꯗ ꯄꯨꯊꯣꯛꯇꯨꯅ ꯀ꯭ꯔꯥꯏꯝ ꯑꯆꯧꯕ ꯑꯃꯅꯦ ꯁꯦ꯫ ꯃꯈꯣꯏꯁꯨ ꯈꯪꯐꯝ ꯊꯣꯛꯏ꯫ There is a limit. Whatever powerful you are, backed up by whoever you are, there is a limit to every crime. ꯍꯤꯠꯂꯔꯅ ꯅꯩꯒꯦ ꯅꯩꯔꯝꯃꯕꯗ ꯃꯥꯁꯨ ꯀꯥꯏꯕ꯭ꯔꯥ ꯆꯍꯤ 5-6 ꯃꯇꯨꯡꯗ? All the powerful people will die one day. He killed himself, Hitler, after killing millions of Jews. He ended up in a bunker, killed himself. However powerful you are at this moment, the lies will be exposed, justice will follow you. So you better correct yourself. ꯑꯩꯅ ꯍꯥꯏꯅꯤꯡꯕ ꯂꯩ꯫ ꯑꯗꯨꯅ we will do it together, we are with you. ꯑꯩꯒꯤ ꯂꯥꯛꯃꯤꯟꯅꯔꯤꯕ ꯑꯩꯈꯣꯏꯒꯤꯗꯤ ꯀꯩꯅꯣꯅꯤ, ꯑꯩꯒꯤ ꯏꯃꯥꯟꯅꯕꯁꯤꯡ ꯌꯥꯎꯔꯤ, ꯑꯩꯒꯤ ꯑꯣꯐꯤꯁꯀꯤ ꯁ꯭ꯇꯥꯐ, ꯑꯗꯨꯒ ꯑꯩꯈꯣꯏꯒꯤ ꯄꯥꯔꯇꯤꯒꯤ ꯂꯤꯗꯔꯁ, ꯌꯪ ꯂꯤꯗꯔ ꯉꯥꯛꯇꯅꯤ, ꯃꯣꯏꯁꯨ ꯌꯥꯎꯔꯤꯀꯣ꯫ ꯚꯦꯔꯤ ꯀꯃꯤꯇꯦꯗ, ꯄꯣꯂꯤꯇꯤꯀꯦꯜ ꯄꯥꯔꯇꯤ ꯌꯥꯎꯗ꯭ꯔꯤꯉꯩꯗ ꯑꯣꯔꯒꯅꯥꯏꯖꯦꯁꯟ ꯀꯌꯥꯗ ꯊꯕꯛ ꯇꯧꯔꯕ ꯃꯤꯅꯤ꯫ ꯃꯣꯏꯁꯨ ꯑꯩꯒ ꯂꯥꯛꯃꯤꯟꯅꯔꯤꯀꯣ꯫ So don't think that you are alone, ꯅꯈꯣꯏ ꯈꯛꯇ ꯅꯠꯇꯦ꯫ PAN ꯂꯤꯌꯥꯡꯃꯩꯁꯦ, you are one of the smaller one within Zeliangrong groupꯇꯗꯤ ꯅꯈꯣꯏꯁꯨ ꯑꯄꯤꯛꯄ ꯑꯃꯅꯤ ꯈꯪꯉꯦꯕꯀꯣ꯫ PAꯅ ꯎꯁꯤꯠꯇꯕꯒꯤ ꯇꯧꯔꯛꯄ ꯈꯣꯠꯂꯛꯄꯗꯨꯗꯤ, don't think, we are all, entire Manipur will be with you. Whoever loves justice in the world will be behind you. Never forget that you are not alone. ꯀꯩꯁꯨ ꯂꯩꯇꯕ ꯈꯣꯟꯁꯥ ꯈꯨꯜꯅꯤ, ꯃꯤ ꯉꯁꯥꯏ ꯑꯃ 600 ꯃꯨꯛꯇꯪ ꯇꯥꯕ ꯈꯨꯟ ꯑꯃꯒꯤ ꯃꯆꯥꯅꯤ ꯀꯥꯏꯅ, you can't just take it for granted. And we will ensure that it is not taken for granted. ꯑꯗꯨ ꯅꯣꯏ ꯀꯥꯎꯒꯅꯨꯀꯣ꯫ ꯅꯣꯏ ꯅꯇꯣꯟꯗ ꯅꯠꯇꯦ, ꯑꯩꯈꯣꯏ ꯂꯣꯏꯅꯃꯛ ꯅꯣꯏꯒ ꯂꯦꯞꯃꯤꯟꯅꯒꯅꯤ꯫ ꯖꯁꯇꯤꯁ ꯇꯥꯅꯕ ꯁꯤꯟꯒꯗꯕꯅꯤ꯫ ꯃꯣꯏꯅ ꯍꯧꯖꯤꯛ ꯗꯤꯅꯥꯏ ꯇꯧꯔꯤ ꯍꯥꯏꯁꯦ, I'll impress upon my party leaders as well. You should speak up. ꯃꯤꯌꯥꯝꯒꯤ ꯃꯤꯍꯨꯠ ꯑꯃ ꯑꯣꯏꯅ ꯄꯥꯔꯇꯤ ꯑꯃ ꯂꯩꯔꯒꯗꯤ ꯅꯣꯏ ꯉꯥꯡꯐꯝ ꯊꯣꯛꯏ꯫ ꯁꯤꯗꯩꯁꯤꯗ ꯃꯤ ꯑꯃꯈꯛꯇꯪ ꯆꯠꯂꯒ ꯉꯥꯡ ꯌꯥꯄꯣꯟꯇꯦ ꯁꯤ꯫ And we will be with you. ꯑꯗꯨ ꯑꯩ ꯅꯣꯏꯗ ꯁꯤ ꯈꯛꯇꯅꯤ ꯀꯟꯚꯦ ꯇꯧꯅꯤꯡꯕ꯫ Or anything else you think, ꯑꯣꯖꯥ ꯕꯤꯃꯣꯜꯁꯦ ꯈꯤꯇꯪ ꯑꯩꯈꯣꯏꯗꯒꯤ ꯍꯦꯜꯞ ꯃꯉꯣꯟꯗꯒꯤ ꯅꯤꯕ ꯌꯥꯅꯤ, ꯑꯩꯈꯣꯏ ꯁꯤ ꯃꯊꯧ ꯇꯥꯅꯤ ꯍꯥꯏꯕ ꯂꯥꯛꯑꯒꯁꯨ, you let me know. ꯑꯩꯅ ꯉꯝꯗꯕ ꯑꯣꯏꯔꯒꯗꯤ, I'll tell you straight from my heart. ꯁꯤꯗ ꯑꯩꯒꯤ ꯂꯤꯃꯤꯠꯀꯤ ꯃꯄꯥꯟ ꯆꯠꯈ꯭ꯔꯦ꯫ ꯑꯗꯨꯒ ꯑꯩꯅ ꯉꯝꯕꯈꯩꯗꯤ, I will not leave the stone unturned. ꯑꯩꯅ ꯇꯧꯐꯝ ꯊꯣꯛꯄ ꯏꯊꯧꯗꯤ ꯅꯣꯏꯒꯤꯅꯦ, ꯑꯩꯒꯤ ꯐꯨꯔꯨꯞ ꯆꯥ ꯉꯥꯛꯇꯅꯤ, ꯑꯩꯒꯤ ꯁ꯭ꯇꯦꯠꯇꯒꯤꯅꯤ꯫ I love you as much as I love my own community. Far more than that, I have a soft corner for smaller furupts because I know where they are. As a student of social science, ꯆꯍꯤ 20, 30ꯗꯒꯤ ꯁꯨꯗ ꯇꯧ ꯂꯥꯛꯑꯕ ꯅꯨꯄꯥꯅꯦ ꯑꯩꯉꯣꯟꯗꯀꯣ꯫ So my stand is with smaller groups. The marginal groups, I stand for them more. So I'll ensure whatever I need to do it, I'll be doing it, including on Parliament. If I get time, I'll make it sure that this becomes registered on the floor of the House. ꯑꯗꯨꯝ ꯑꯩ ꯁꯤꯃ ꯍꯥꯏꯒꯦꯀꯣ꯫ ꯑꯗꯨꯒ ꯑꯇꯩꯗꯤ ꯑꯩꯈꯣꯏꯒꯤ ꯍꯥꯏꯅꯕ ꯑꯃ ꯂꯩꯀꯣ, ꯑꯩ ꯍꯦꯛ ꯑꯁꯤ ꯑꯅꯥ ꯍꯪ ꯆꯠꯄꯗ ꯍꯥꯏꯒꯠꯂꯤꯁꯦ, ꯂꯤꯂꯥꯁꯦ ꯍꯤꯡꯍꯧꯕ ꯑꯩꯈꯣꯏꯒꯤ ꯂꯤꯂꯥꯅꯤ ꯍꯥꯏ꯫ The world is for us now. You have responsibility ꯅꯠꯇ꯭ꯔꯥ? ꯑꯉꯥꯡ ꯃꯆꯥ ꯃꯆꯥ ꯂꯩꯔꯤ꯫ Make it sure in the name of your departed husbands and brothers to make sure that the childrenꯁꯤꯡꯁꯦ ꯃꯤ ꯑꯣꯏꯅꯕ ꯁꯦꯝꯕꯩꯁꯦ, it's your responsibility. ꯏꯁꯣꯔꯒꯤꯁꯨ ꯃꯊꯧꯅꯤ ꯅꯣꯏꯗ ꯑꯗꯨ ꯁ꯭ꯇ꯭ꯔꯦꯡꯊ ꯄꯤꯕ ꯑꯣꯏꯁꯅꯨ꯫ If you need any help in this regard, just keep in touch. Remember that you have a brother called ꯑꯣꯖꯥ ꯕꯤꯃꯣꯜ꯫ ꯑꯩ MP ꯑꯣꯏꯈꯤꯗ꯭ꯔꯁꯨ ꯑꯗꯨꯝ can still trust. ꯌꯥꯏꯀꯣ? And I hope that God gives you the strength to bear this loss. ꯏꯁꯣꯔꯅ ꯅꯪꯗ ꯑꯗꯨꯒꯤ ꯊꯧꯅꯥꯗꯣ ꯍꯥꯞꯄ ꯑꯣꯏꯁꯅꯨꯀꯣ꯫ To bear, I know ꯑꯩꯅ ꯉꯥꯡꯉꯤꯁꯤꯅꯗꯤ ꯌꯥꯔꯣꯏ, it's very painful ꯑꯣꯏꯕꯅꯤ ꯈꯪꯉꯦꯕꯀꯣ꯫ ꯅꯪꯁꯨ ꯍꯛꯆꯥꯡ ꯉꯝꯗꯕ ꯃꯥꯜꯂꯦ, ꯗ꯭ꯔꯤꯞ ꯀꯥꯞꯄꯕ꯭ꯔꯥ? So take care of your health. Think about ꯅꯪꯒꯤ ꯑꯉꯥꯡꯁꯤꯡꯁꯤ ꯈꯟꯕ ꯊꯝꯃꯨꯀꯣ꯫ We will work for